ꯇꯞꯇꯥꯒꯤ ꯍꯥꯏꯔꯝꯗꯅ ꯍꯥꯏꯕ ꯏꯁꯩꯁꯤꯒꯤ ꯃꯁꯤꯗꯤ ꯒꯤꯇꯔ ꯂꯦꯁꯟ ꯑꯣꯏꯅ ꯃꯁꯤ ꯇꯧꯁꯤ ꯑꯍꯥꯟꯕꯗ ꯄꯥꯏꯗꯣꯏꯁꯤ ꯗꯤ ꯕꯤ ꯃꯥꯏꯅꯔ ꯖꯤ ꯏ ꯃꯥꯏꯅꯔ ꯑꯦ ꯗꯤ ꯏꯍꯥꯟ ꯍꯥꯟꯕꯒꯤ ꯁꯤꯗꯒꯤꯗꯤ ꯏ ꯃꯥꯏꯅꯔꯗꯨ ꯌꯥꯎꯗꯕꯤꯗ ꯕꯤ ꯃꯥꯏꯅꯔ ꯖꯤ ꯑꯦ ꯗꯤ ꯁꯣꯂꯣꯒꯤ Yana pairse 7 flat ki D string da 7 flat D 7 flat D string 8 flat B E 5